ꯉꯁꯤ ꯑꯥꯒꯁꯀꯤ ꯇꯥꯡ 1, ꯁꯣꯛ 2025ꯒꯤ ꯑꯌꯨꯛꯀꯤ ꯄꯨꯡ 11:30ꯔꯣꯝ ꯇꯥꯕ ꯑꯗꯨꯋꯥꯏꯗ ꯑꯀꯨꯞꯄ ꯄꯥꯎ ꯑꯃꯒꯤ ꯃꯇꯨꯡ ꯏꯟꯅ ꯑꯦꯟꯇꯤ ꯁꯣꯁꯤꯌꯦꯜ ꯑꯣꯏꯕ ꯃꯤꯑꯣꯏ ꯈꯔꯅ ꯌꯥꯝꯂꯕ ꯈꯨꯠꯁꯨ ꯈꯨꯠꯂꯥꯏ ꯀꯌꯥ ꯑꯃꯗꯤ ꯅꯣꯡꯃꯩ ꯃꯔꯨꯅꯆꯤꯡꯕ ꯀꯌꯥ ꯖꯥꯏꯔꯣꯜꯄꯣꯛꯄꯤ ꯈꯨꯟ ꯑꯃꯗꯤ ꯎꯆꯥꯊꯣꯜ ꯈꯨꯟ ꯑꯅꯤꯒꯤ ꯂꯣꯟꯅꯕꯗ ꯂꯣꯠꯇꯨꯅ ꯊꯝꯂꯦ ꯍꯥꯏꯕ ꯄꯥꯎ ꯑꯃ ꯐꯪꯕꯗꯒꯤ ꯐꯥꯒꯠꯈ꯭ꯔꯦ ꯍꯥꯏꯔꯤ꯫ ꯄꯥꯎ ꯑꯁꯤꯅ ꯍꯥꯏꯕꯗ, Quick Action Team, Jiribam Commando Unit, Jiribam District Police, 7 IRB, 87 Battalion CRPF, 48 Battalion CRPF ꯑꯃꯁꯨꯡ 38 ꯑꯁꯥꯝ ꯔꯥꯏꯐꯜꯁꯅ ꯁꯔꯆ ꯑꯣꯄꯔꯦꯁꯟ ꯆꯠꯊꯗꯨꯅ ꯖꯥꯏꯔꯣꯜꯄꯣꯛꯄꯤ ꯈꯨꯜ ꯑꯃꯗꯤ ꯎꯆꯥꯊꯣꯜ ꯈꯨꯜꯗꯒꯤ ꯌꯥꯝꯂꯕ ꯈꯨꯠꯂꯥꯏꯁꯤꯡ ꯐꯥꯒꯠꯄ ꯉꯝꯈ꯭ꯔꯦ ꯍꯥꯏꯔꯤ꯫ ꯐꯥꯒꯠꯂꯕ ꯈꯨꯠꯂꯥꯏꯁꯤꯡ ꯑꯗꯨꯗꯤ, ꯑꯍꯥꯟꯕꯗ ꯁ꯭ꯅꯥꯏꯄꯔ ꯔꯥꯏꯐꯜ ꯑꯅꯤ, ꯃꯣꯗꯤꯐꯥꯏꯗ 303 ꯔꯥꯏꯐꯜ, SBBL ꯇꯔꯨꯛ, DBBL ꯃꯔꯤ, ꯄꯣꯝꯄꯤ ꯒꯟ ꯑꯃ, ꯇꯤꯌꯔ ꯒ꯭ꯌꯥꯁ ꯒꯟ ꯑꯃ, ꯁ꯭ꯀꯣꯞ ꯑꯃ, 180 numbers of 303 live ammunition, SLR live ammunition ꯅꯤꯄꯥꯟ, 5.56 mm live ammunition 27, 303 live blank cartridge ꯅꯤꯄꯥꯟ, SLR live blank cartridge 13, 303 magazines ꯑꯍꯨꯝ, SLR magazine ꯑꯃ, ꯇ꯭ꯌꯨꯕ ꯂꯣꯟꯆꯤꯡ 11, ꯕꯨꯐꯦꯡ ꯋꯥꯀꯤ ꯇꯣꯀꯤ ꯃꯉꯥ, ꯕꯥꯎꯐꯦꯡ ꯋꯥꯀꯤ ꯇꯣꯀꯤ ꯃꯔꯤ, ꯑꯗꯨꯒ ꯑꯔꯣꯏꯕꯗ ꯇꯤꯌꯔ ꯒ꯭ꯌꯥꯁ ꯁꯦꯜ ꯅꯤꯄꯥꯟꯅꯤ ꯍꯥꯏꯔꯤ꯫